ꯑꯣꯖꯥ ꯊꯧꯕꯥ ꯑꯩꯈꯣꯏ ꯂꯥꯛꯆꯔꯤ ꯇꯥꯃꯣ ꯀꯔꯝ ꯀꯔꯝ ꯄꯥꯝꯕꯤꯔꯤꯒꯦ ꯅꯨꯡꯉꯥꯏꯔꯤ ꯇꯥꯃꯣ ꯑꯕꯦꯝꯃ ꯐꯤꯗ ꯇꯥꯃꯣ ꯁꯣꯝꯗ ꯑꯣ ꯇꯥꯃꯣ ꯁꯣꯝꯗ ꯌꯥꯅꯤꯗ ꯂꯦꯞꯆꯕꯤꯌꯨ ꯌꯥꯅꯤꯗ ꯌꯥꯝꯕ ꯍꯟꯗꯛꯇꯤ ꯑꯩꯈꯣꯏ ꯑꯣꯖꯥꯗ ꯄꯤꯔꯁꯦꯅ ꯍꯥꯏꯕ ꯂꯥꯛꯆꯔꯤꯅꯦ ꯑꯣꯖꯥꯁꯤ ꯅꯠꯇꯅ ꯀꯦꯟꯗ꯭ꯔꯁꯤꯒꯤ ꯈꯟꯕꯤꯕ ꯀꯅꯥꯕꯨ ꯂꯩꯔꯤꯒꯦ ꯑꯣꯖꯥꯁꯦ ꯊꯕꯛꯁꯨ ꯐꯖꯅ ꯇꯧꯖꯔꯤꯕꯅꯦ ꯂꯝꯕꯤ ꯊꯣꯡꯒꯁꯦ ꯑꯣꯟꯊꯣꯛꯅ ꯃꯆꯨ ꯇꯥꯅ ꯁꯦꯝꯕꯤꯈ꯭ꯔꯦ ꯏꯌꯥꯝꯕ ꯑꯩꯈꯣꯏꯒꯤ ꯃꯃꯥꯡ ꯂꯩꯀꯥꯏꯒꯁꯦ ꯂꯣꯏꯅ ꯂꯪꯇ꯭ꯔꯤꯛ ꯂꯪꯈ꯭ꯔꯦ ꯍꯦꯟꯅ ꯍꯥꯏꯗꯅ ꯀꯥꯟꯅꯗ꯭ꯔꯦ ꯈꯨꯟꯁꯤꯅ ꯑꯗꯨꯝ ꯈꯪꯉꯝꯃꯅꯤ ꯅꯠꯇ꯭ꯔꯅꯦ ꯏꯌꯥꯝꯕ ꯑꯗꯨꯅ ꯑꯩꯈꯣꯏ ꯑꯣꯖꯥꯁꯤ ꯅꯠꯇꯅ ꯀꯦꯟꯗ꯭ꯔꯁꯤ ꯈꯟꯕꯤꯕ ꯀꯅꯥꯕꯨ ꯂꯩꯔꯤꯒꯦ ꯍꯣꯏꯗ ꯑꯐꯕꯗꯨꯅꯁꯨ ꯐꯩꯗ ꯑꯩꯈꯣꯏꯒꯤꯗꯤ ꯇꯣꯝꯕ ꯁꯦ ꯑꯣꯖꯥ ꯄꯥꯏꯁꯟꯕꯤꯌꯨ ꯍꯣꯏ ꯁꯣꯏꯗꯅ ꯇꯧꯕ ꯇꯥꯕꯅꯤ ꯍꯟꯗꯛꯇꯤ ꯏꯆꯟꯅꯨꯄꯤꯁꯨ ꯚꯣꯇꯔ ꯆꯜꯂꯤ ꯁꯤ ꯃꯊꯪꯗꯅꯦ ꯌꯥꯝ ꯇꯧꯔꯛꯈꯤꯅꯤ ꯑꯩ ꯚꯣꯠꯇ ꯀꯥꯍꯟꯕꯤꯌꯨ ꯐꯔꯦ ꯑꯗꯨꯗꯤ ꯉꯁꯤꯒꯤ ꯑꯣꯏꯅꯗꯤ ꯑꯩ ꯑꯃꯨꯛ ꯌꯧꯖꯔꯨꯒꯦꯀꯣ ꯇꯥꯃꯣ ꯅꯅꯥꯎꯁꯨ ꯂꯩꯖꯍꯧꯕꯅꯤ ꯇꯥꯆꯧ ꯍꯧꯖꯤꯛꯇꯤ ꯂꯩꯔꯣꯗꯅ ꯍꯥ ꯍꯧꯖꯤꯛꯇꯤ ꯂꯩꯔꯣ ꯑꯩ ꯑꯥꯏꯐꯣꯟꯗꯣ ꯂꯩꯔꯁꯤ ꯊꯦꯡꯛ ꯌꯨ ꯊꯥꯡ ꯅꯠꯇꯦ ꯍꯩꯖ꯭ꯔꯥꯡ ꯍꯦ ꯅꯪꯕꯨ ꯅꯣꯏ ꯃꯥꯝ ꯍꯣꯏꯗ ꯆꯠꯀꯅꯤ ꯍꯥꯏꯕꯗꯨꯕꯨ ꯅꯪꯕꯨ ꯊꯦꯡꯗ꯭ꯔꯤꯕꯅꯦꯍꯦ ꯑꯧ ꯄꯥꯕ ꯑꯩ ꯑꯉꯥꯡꯁꯤꯡꯁꯦ ꯇꯥꯛꯄ ꯂꯣꯏꯔꯝꯃꯒ ꯆꯠꯂꯒꯦ ꯄꯥꯕ ꯐꯔꯦ ꯐꯔꯦ ꯏꯇꯥꯎꯕꯤ ꯑꯣ ꯂꯥꯛꯏꯔꯣ ꯆꯥꯎ ꯑꯩꯈꯣꯏ ꯂꯥꯛꯏꯌꯦ ꯑꯧ ꯑꯩꯈꯣꯏ ꯇꯥꯃꯣꯁꯨ ꯌꯥꯎꯔꯛꯏꯌꯦ ꯄꯥꯕꯨꯡ ꯑꯩꯈꯣꯏ ꯂꯥꯛꯆꯔꯤ ꯌꯥꯔꯦ ꯆꯍꯤ 5 ꯃꯇꯨꯡꯗ ꯎꯖꯔꯤꯕꯁꯤ ꯑꯩꯈꯣꯏꯗꯤ ꯂꯥꯏꯕꯛ ꯐꯕꯅꯤ ꯑꯩꯈꯣꯏꯕꯨ ꯀꯥꯎꯕꯤꯈ꯭ꯔꯕ꯭ꯔꯥꯅ ꯈꯜꯂꯨꯔꯕꯅꯤ ꯑꯗꯨꯅ ꯑꯗꯨꯒꯤꯗꯃꯛꯇꯅꯤ ꯑꯩꯈꯣꯏ ꯂꯥꯛꯆꯔꯤꯁꯦ ꯄꯥꯕꯨꯡ ꯍꯣꯏ ꯏꯕꯨꯡꯉꯣ ꯐꯤꯗꯥꯛꯇ ꯂꯧꯊꯣꯛꯁꯨꯅꯦꯍꯦ ꯌꯥꯅꯤ ꯑꯩꯈꯣꯏ ꯐꯝꯃꯔꯣꯏꯒꯦ ꯍꯟꯗꯛꯁꯨ ꯑꯩꯕꯨ ꯅꯨꯡꯁꯤꯕꯤꯌꯣꯅ ꯍꯥꯏꯕ ꯂꯥꯛꯆꯔꯤꯕꯅꯤ ꯇꯧꯅꯤꯗ ꯁꯣꯏꯗꯅ ꯇꯧꯅꯤꯗ ꯄꯥꯕꯨꯡ ꯏꯕꯨꯡꯉꯣꯁꯤꯕꯨ ꯑꯇꯣꯞꯄ ꯀꯔꯤ ꯍꯣꯠꯅꯕꯤꯔꯤꯒꯦ MA ꯐꯥꯎꯕꯗꯤ ꯂꯣꯏꯔꯦ ꯑꯣ ꯊꯕꯛ ꯉꯥꯏꯕ ꯑꯣꯏꯅ ꯑꯉꯥꯡꯉꯩ ꯇꯨꯏꯁꯟ ꯇꯧꯗꯅ ꯈꯔ ꯍꯣꯠꯅꯔꯤ ꯑꯩꯅꯒ ꯑꯍꯜ ꯑꯣꯏꯁꯜꯂꯛꯄꯁꯤꯗ ꯈꯪꯗ꯭ꯔꯦꯗ ꯏꯕꯨꯡꯉꯣ ꯃꯥꯒꯤꯁꯨ ꯃꯐꯝ ꯆꯥꯕ ꯊꯕꯛ ꯃꯆꯥ ꯑꯃꯇꯪ ꯐꯪꯉꯒꯗꯤ ꯈꯤꯇꯪ ꯁꯥꯐꯒꯗꯧꯅꯤ ꯃꯌꯨꯝ ꯃꯀꯩꯁꯨ ꯄꯥꯜꯂꯨ ꯌꯥꯗ꯭ꯔꯦ ꯑꯗꯨꯗꯤ ꯍꯟꯗꯛ ꯑꯩꯅ ꯕꯣꯠꯁꯦ ꯀꯥꯔꯗꯤꯅꯦ ꯏꯆꯥ ꯅꯨꯄꯥꯒꯤ ꯊꯕꯛ ꯑꯃ ꯍꯥꯞꯄꯦꯅ ꯑꯗꯨꯝ ꯈꯟꯕꯤꯔꯣ ꯍꯣꯏ 이붕어 해나 파나바 카 신비로 하더니 ꯇꯣꯝꯕ ꯁꯦ ꯄꯥꯕꯨꯡ ꯌꯥꯝꯕꯗꯤ ꯅꯠꯇꯦ ꯁꯦ ꯄꯥꯏꯁꯟꯕꯤꯌꯨ ꯁꯥꯎꯕꯤꯔꯅꯨꯀꯣ 사우디다 ꯀꯥꯎꯕꯤꯔꯅꯨꯀꯣ 까오래 빠바 셀도 못 비토고 하 빠바 빠바는 셀 लौरिदुबु करिगिनो amjadi adugumluba langi chirol vote ki mamale khoi kanada su bojon khide shagi hak shagi right shana shengba chumbudo khanggadabni ashigumlaba minambagi vote ki langda thurugumsi paba seldo amata laurugumsi adumna haidini ibunga mangda leblibse angambani adumna haiba yati paba vote yi akhoshu thadagi mamangdasu khunayasigi khanjaba apaba thabak torokani haina हंदक्ति अखोई पो जोन थो गुमसी सेल खरन अखोइबु लहेलगुमसी पाबा ना ए कॉल माने ने ना माने लिपिबा आइसे करानो से नहान मखैदि निसिंग लुद्रे अदुबु खंगले हुजिकि कनानो हाइबा ममांग दसु थादखिबनि अदोंदा अफब थबक खर तोरकनि खनना नखोइना सिंगबा खंबिरंग मगबु अखोइ नासिंगसे थबक चिलाव करि थिरम दोइनो थबक हापदा सेल लेतना थबक चंगबा याद्रिसे कनाना सेम्बर रुलनो aduma haignune hebungo fatine he ngasi akhoi nu oriba film je leba ku luchingba singni sohelakoni nang karano ai da beleng mirana hey amadu gi mirane he ai kunasi gi botor makhangni kana sunati ishagi hak ishana lepseba naha makhang hey adu gi dam dini ne ai sel pilisa baba uridana seldo adum thamjambiu atopa selne yagadaba amada yengbiruro aduna hena तामोदसु मतें उदों माले अदुगुंबा सेलदुना नहा क्यागी पुंसिबु लैबा यारोइने ए लेबी यामनी ने यादु तुक जो कइनो लो ससलो
ꯍꯧꯖꯤꯛꯇꯤ ꯑꯩꯁꯨ ꯃꯤꯈꯜ ꯑꯁꯤ ꯃꯥꯏ ꯄꯥꯛꯂꯕꯅꯤꯅ ꯂꯩꯄꯥꯛꯁꯤꯒꯤ ꯀꯔꯤꯒꯨꯝꯕ ꯑꯆꯨꯝꯕ ꯑꯑꯣꯟꯕ ꯑꯃꯗꯤ ꯄꯨꯔꯛꯂꯒꯦ ꯁꯥꯔ ꯅꯪ ꯑꯣꯖꯥ ꯃꯅꯤꯒ ꯃꯆꯥꯅꯨꯄꯥꯒꯗꯣ ꯑꯃꯨꯛꯇ ꯂꯥꯛꯄꯤꯗ ꯌꯥꯗꯦꯅ ꯍꯣꯏ ꯍꯥꯏꯔꯤꯁꯦ ꯁꯥꯔ ꯅꯪ ꯑꯗꯨꯝ ꯂꯥꯛꯃꯤꯟꯅꯔꯣꯀꯣ ꯍꯣꯏ ꯁꯥꯔ ꯐꯔꯦ ꯐꯔꯦ ꯍꯣꯏ ꯆꯠꯂꯣ ꯆꯠꯂꯣ ꯍꯣꯏ ꯁꯥꯔ ꯕꯥꯕꯨ ꯂꯣꯏꯕꯤꯔꯕꯣ ꯑꯣ ꯂꯣꯏ ꯂꯣꯏ ꯃꯥ ꯑꯝꯇ ꯏꯕꯨꯡꯉꯣ ꯀꯧꯊꯣꯛꯄꯤꯔꯣ ꯄꯨꯡꯁꯤ ꯌꯥꯗ꯭ꯔꯤ ꯂꯥꯛꯑꯣꯅꯦꯍꯦ ꯊꯦꯡꯈꯅꯤꯅꯦꯍꯦ ꯑꯥꯗꯁꯨ ꯉꯥꯏꯅ ꯂꯩꯔꯤꯌꯦ ꯆꯠꯅꯕ ꯇꯧꯁꯤ ꯂꯥꯛꯑꯣꯅꯦ ꯄꯥꯕ ꯆꯠꯁꯤꯔꯥ ꯑꯩ ꯍꯩꯅꯔꯣꯏꯗ ꯄꯥꯕ ꯌꯥꯗꯦ ꯌꯥꯗꯦ ꯂꯥꯛꯑꯣ ꯑꯥꯗꯁꯨ ꯃꯤ ꯉꯥꯏꯅ ꯂꯩꯔꯤꯌꯦ ꯂꯥꯛꯑꯣ ꯂꯥꯛꯑꯣ ꯆꯠꯅꯕ ꯇꯧꯁꯤ ꯂꯥꯛꯑꯣ ꯑꯁ ꯁꯥꯔ ꯑꯝꯇ ꯆꯪꯖꯔꯛꯀꯦ ꯆꯪꯉꯣ ꯆꯪꯉꯣ ꯐꯝꯃꯨ ꯐꯝꯃꯨ ꯀꯩ ꯂꯩꯔꯦ ꯁꯥꯔ ꯑꯩ ꯏꯆꯟꯅꯨꯄꯤꯒꯤ ꯊꯕꯛꯇꯨꯕꯨ ꯃꯥꯒꯤꯗꯨꯕꯨ ꯗꯣꯀꯨꯃꯦꯟ ꯈꯔ ꯋꯥꯠꯄ ꯃꯥꯜꯂꯤꯅꯦ ꯃꯥꯏꯁꯦ ꯎꯄꯥꯏ ꯂꯩꯗꯧ ꯄꯥꯟꯗꯦ ꯁꯥꯔ ꯊꯕꯛꯇꯨꯒꯤ ꯁꯦꯜ ꯑꯆꯪꯕ ꯈꯨꯗꯤꯡꯃꯛ ꯑꯩ ꯊꯧꯔꯥꯡ ꯇꯧꯖꯒꯦ ꯁꯥꯔ ꯁꯥꯔꯅ ꯌꯥꯅꯕ ꯑꯝꯇ ꯍꯣꯠꯅꯕꯤꯌꯨ ꯁꯥꯔ ꯏꯕꯨꯡꯉꯣ ꯑꯩꯁꯦ ꯍꯟꯗꯛꯇꯤ ꯑꯆꯨꯝꯕ ꯈꯔ ꯇꯧꯕ ꯄꯥꯝꯃꯦ ꯅꯪꯅ ꯇꯧꯕ ꯌꯥꯗꯦ ꯍꯥꯏꯔꯒ ꯗꯣꯀꯨꯃꯦꯟꯁꯤꯡ ꯑꯁꯦ ꯁꯨꯅ ꯄꯨꯔꯛꯑꯣ ꯁꯥꯔꯅ ꯌꯥꯅꯕ ꯑꯝꯇ ꯍꯣꯠꯅꯕꯤꯌꯨ ꯁꯥꯔ ꯑꯩꯅ ꯌꯥꯔꯣꯏ ꯍꯥꯏꯁꯦ ꯌꯥꯔꯔꯣꯏꯗꯕꯅꯤ ꯐꯔꯦ ꯐꯔꯦ ꯅꯪ ꯀꯩꯅꯣ ꯇꯧꯔꯣ ꯌꯧꯅꯕ ꯇꯧꯔꯣꯀꯣ ꯐꯔꯦ ꯐꯔꯦ ꯌꯧꯔꯣ ꯌꯧꯔꯣ ꯀꯔꯤꯅꯣ ꯃꯥꯅ ꯉꯁꯤ ꯁꯦꯜ ꯂꯧ ꯌꯥꯗꯦ ꯁꯥꯔ ꯃꯣꯏ ꯌꯧꯔꯛꯑꯦ ꯆꯪꯍꯜꯂꯛꯑꯣꯔꯥ ꯁꯥꯔ ꯆꯪꯍꯜꯂꯣ ꯆꯪꯍꯜꯂꯣ ꯁꯥꯔ ꯑꯝꯇ ꯆꯪꯖꯔꯛꯀꯦ ꯂꯦꯡꯁꯤꯟꯕꯤꯔꯣ ꯂꯥꯛꯑꯣ ꯂꯦꯡꯁꯤꯟꯕꯤꯔꯣ ꯂꯥꯛꯑꯣ ꯁꯥꯔ ꯅꯈꯣꯏ ꯀꯧꯕꯤꯕꯕꯨ ꯀꯔꯤ ꯇꯥꯛꯄꯤꯒꯗꯕ ꯁꯥꯔ ꯋꯥꯔꯤ ꯑꯃ ꯁꯨꯝ ꯇꯥꯟꯅꯖꯅꯤꯡꯗꯅ ꯀꯧꯖꯕꯅꯤ ꯑꯥꯎ ꯑꯥꯎ ꯉꯁꯤꯗꯤ ꯏꯅꯥꯎꯒꯤ ꯊꯧꯅꯥ ꯑꯁꯦꯡꯕ ꯑꯆꯨꯝꯕꯗꯨꯅ ꯑꯩꯕꯨ ꯃꯥꯏꯊꯤꯕ ꯄꯤꯔꯦ ꯉꯁꯤꯗꯤ ꯅꯪꯒꯤ ꯑꯦꯄꯣꯏꯟꯃꯦꯟꯁꯦ ꯂꯧꯁꯜꯂꯨꯁꯤ ꯑꯥꯎ ꯑꯥꯎ ꯑꯩꯅ ꯌꯥꯝꯅ ꯍꯣꯠꯅꯗꯨꯅ ꯁꯦꯜ ꯈꯛꯇꯅ ꯄꯨꯝꯅꯃꯛ ꯌꯥꯅꯤ ꯈꯜꯂꯨꯕꯗꯣ ꯑꯩꯒꯤ ꯑꯁꯣꯏꯕ ꯑꯣꯏꯔꯝꯃꯤ ꯁꯦꯜꯅ ꯂꯣꯏꯅ ꯌꯥꯅꯤ ꯈꯜꯂꯨꯕꯅꯤ ꯑꯗꯨꯕꯨ ꯑꯩꯍꯥꯛꯁꯨ ꯋꯥꯈꯜ ꯇꯥꯔꯦ ꯉꯁꯤꯗꯤ ꯑꯩꯁꯨ ꯑꯅꯧꯕ ꯃꯌꯣꯜꯗ ꯆꯠꯇꯨꯅ ꯑꯅꯧꯕ ꯂꯝꯗꯝ ꯑꯃ ꯑꯣꯏꯅꯕ ꯍꯣꯠꯅꯒꯅꯤ ꯁꯥꯔ ꯌꯥꯝ ꯅꯨꯡꯉꯥꯏꯖꯔꯦ ꯁꯥꯔ